ꯑꯍꯥꯟꯕꯗ ꯃꯔꯨꯑꯣꯏꯕ ꯄꯥꯎꯁꯤꯡ ꯄꯤꯖꯔꯤ꯫ ꯃꯅꯤꯄꯨꯔꯗ ꯄ꯭ꯔꯥꯏꯝ ꯃꯤꯅꯤꯁꯇꯔ ꯀꯤꯁꯥꯟ ꯁ꯭ꯀꯤꯝꯒꯤ ꯃꯈꯥꯗ ꯂꯨꯄꯥ ꯀ꯭ꯔꯣꯔ 10.03ꯒꯤ ꯐ꯭ꯔꯣꯗ ꯆꯠꯊꯔꯦ ꯍꯥꯏꯅ ꯑꯣꯗꯤꯠ ꯔꯤꯄꯣꯔꯠꯅ ꯄꯨꯊꯣꯔꯛꯂꯤꯕ ꯋꯥꯐꯝ ꯑꯁꯤ ꯈꯪꯂꯕ꯭ꯔꯥ ꯍꯥꯏꯅ MP doctor Angomcha ꯕꯤꯃꯣꯜ ꯑꯀꯣꯏꯖꯝꯅ ꯑꯦꯒ꯭ꯔꯤꯀꯜꯆꯔ ꯃꯤꯅꯤꯁꯇꯔ ꯔꯥꯝꯅꯥꯊ ꯊꯥꯀꯨꯔꯗ ꯍꯪꯈ꯭ꯔꯦ꯫ ꯃꯅꯤꯄꯨꯔꯗ ꯄ꯭ꯔꯥꯏꯝ ꯃꯤꯅꯤꯁꯇꯔ ꯀꯤꯁꯥꯟ ꯁ꯭ꯀꯤꯝ ꯃꯄꯨꯡ ꯐꯥꯅ ꯏꯝꯄ꯭ꯂꯤꯃꯦꯟꯠ ꯇꯧꯔꯝꯗꯕ ꯊꯦꯡꯅꯕꯗꯒꯤ FIR lodge ꯇꯧꯈ꯭ꯔꯦ ꯍꯥꯏꯅ ꯑꯦꯒ꯭ꯔꯤꯀꯜꯆꯔ ꯃꯤꯅꯤꯁꯇꯔ ꯔꯥꯝꯅꯥꯊ ꯊꯥꯀꯨꯔꯅ ꯐꯣꯡꯗꯣꯛꯈ꯭ꯔꯦ꯫ ꯃꯅꯤꯄꯨꯔꯗ ILP ꯆꯠꯅꯍꯟꯅꯕ ꯀꯪꯒ꯭ꯔꯦꯁꯀꯤ MP doctor ꯊꯣꯛꯆꯣꯝ ꯃꯩꯅ꯭ꯌꯥꯅ ꯍꯥꯎꯁꯇ ꯄꯨꯈꯠꯈꯤꯕ ꯋꯥꯐꯝ ꯑꯃ ꯀꯣꯡꯒ꯭ꯔꯦꯁꯅ ꯂꯨꯆꯤꯡꯕ UPA ꯂꯩꯉꯥꯛꯅ ꯔꯤꯖꯦꯛ ꯇꯧꯈꯤ ꯍꯥꯏꯅ ꯍꯥꯟꯅꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯔꯛꯂꯤ꯫ ꯀꯨꯝꯖꯥ 2020ꯗꯒꯤ ꯀꯨꯝꯖꯥ 2024 ꯐꯥꯎꯕꯒꯤ ꯃꯅꯨꯡꯗ ꯗ꯭ꯔꯒꯀ ꯃꯔꯤ ꯂꯩꯅꯕ ꯀꯦꯁ 4,25,994 ꯂꯧꯈꯠꯄꯒ ꯂꯣꯏꯅꯅ ꯃꯤꯑꯣꯏ 5,42,847 ꯐꯥꯒꯠꯈꯤ ꯍꯥꯏꯅ ꯍꯣꯝ ꯑꯦꯐꯤꯌꯔꯁꯀꯤ ꯌꯨꯅꯤꯌꯟ ꯃꯤꯅꯤꯁꯇꯔ ꯑꯣꯐ ꯁ꯭ꯇꯦꯠ ꯅꯤꯇ꯭ꯌꯥꯅꯟꯗ ꯔꯥꯏꯅ ꯐꯣꯡꯗꯣꯔꯛꯂꯤ꯫ ꯏꯟꯗꯤꯌꯥꯒꯤ ꯐꯣꯔꯦꯁꯠ ꯂꯦꯟ ꯁ꯭ꯀ꯭ꯋꯥꯔ ꯀꯤꯂꯣꯃꯤꯇꯔ 13,000 ꯔꯣꯝ ꯈꯣꯞꯆꯤꯟꯕꯗ ꯃꯅꯤꯄꯨꯔꯒꯤ ꯂꯝ ꯁ꯭ꯀ꯭ꯋꯥꯔ ꯀꯤꯂꯣꯃꯤꯇꯔ 32.7 ꯌꯥꯎꯈ꯭ꯔꯦ꯫ ꯑꯃꯗꯤ ꯕꯪꯒ꯭ꯂꯥꯗꯦꯁꯀꯤ ꯏꯟꯇꯔꯤꯝ ꯒꯚꯔꯟꯃꯦꯟꯠꯀꯤ ꯂꯤꯗꯔ MD ꯌꯨꯅꯨꯁꯅ ꯏꯟꯗꯤꯌꯥꯒꯤ ꯑꯋꯥꯡ ꯅꯣꯡꯄꯣꯛ ꯁ꯭ꯇꯦꯠꯁꯤꯡꯒꯤ ꯃꯇꯥꯡꯗ ꯐꯣꯡꯗꯣꯔꯛꯈꯤꯕ ꯋꯥꯐꯝꯁꯤꯡ ꯑꯗꯨ ꯍꯥꯟꯅꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯑꯀꯟꯕ ꯃꯑꯣꯡꯗ ꯀꯟꯗꯦꯝ ꯇꯧꯔꯛꯂꯤ꯫